ꯇꯣꯏꯅ ꯇꯣꯏꯅ ꯁꯦꯠꯄ ꯑꯣꯏꯔꯗꯤ ꯑꯃꯨꯛ ꯐꯒꯗꯕ꯫ Good morning, guys. Welcome back to my channel. Welcome back to my channel. ꯃꯌꯥꯝ ꯅꯨꯡꯉꯥꯏꯕꯤꯅ ꯈꯜꯂꯤ꯫ ꯉꯁꯤꯗꯤ ꯅꯍꯥꯟꯒꯤ ꯑꯩꯒꯤ ꯂꯛꯀꯤ ꯋꯤꯅꯔ ꯑꯃ ꯒꯤꯐ ꯂꯧꯗ꯭ꯔꯤꯕꯅꯦꯕꯀꯣ꯫ ꯑꯗꯨ ꯃꯥ ꯅꯍꯥꯟ ꯑꯃꯨꯛ ꯊꯕꯛ ꯁꯪꯗꯕꯗꯒꯤ ꯃꯥꯅ ꯗꯤꯁꯦꯝꯕꯔ ꯐꯥꯔꯁ ꯋꯤꯛ ꯁ꯭ꯋꯥꯏꯗ ꯂꯥꯛꯀꯦ ꯍꯥꯏꯕꯗꯣ ꯃꯥ ꯉꯁꯤ ꯂꯥꯛꯀꯗꯣꯔꯤꯕ꯫ ꯍꯣꯔꯦꯟ ꯄꯨꯡ 11:30ꯗꯒꯤꯅ 12ꯒꯤ ꯃꯅꯨꯡꯗ ꯑꯩꯅ ꯃꯥꯅ ꯂꯥꯛꯀꯦ ꯍꯥꯏꯕ, ꯑꯩꯅ ꯃꯣꯜꯗ ꯑꯣꯏꯅ ꯂꯥꯛꯑꯣꯅ ꯍꯥꯏꯈ꯭ꯔꯦꯕ꯫ ꯑꯩꯁꯨ ꯑꯃꯨꯛ ꯊꯕꯛꯀꯨꯝꯕ ꯍꯧꯖꯤꯛ ꯑꯃꯨꯛ ꯆꯠꯊꯣꯛꯎꯒꯅꯦꯕꯀꯣ꯫ ꯑꯩ ꯅꯨꯄꯤ ꯃꯃꯥ ꯑꯃꯨꯛ ꯄꯥꯡꯒꯩꯗ ꯊꯥꯗꯕ꯫ ꯑꯗꯨꯅ ꯍꯣꯔꯦꯟ ꯄꯨꯡ ꯃꯥ 11:30 ꯇꯨ ꯄꯨꯡ 12ꯒꯤ ꯃꯅꯨꯡꯗ ꯂꯥꯛꯀꯦ ꯍꯥꯏꯕ꯫ ꯃꯣꯖꯥ ꯇꯣꯡꯖꯜꯂꯣ꯫ ꯏꯪꯍꯟꯒꯅꯨ ꯅꯁꯥꯗꯣ, ꯈꯪꯉꯕ? ꯍꯧꯖꯤꯛ ꯄꯨꯡ 9:30 ꯇꯥꯁꯜꯂꯛꯑꯦ꯫ ꯑꯩ ꯅꯨꯄꯤꯁꯨ ꯇ꯭ꯔꯦꯅꯤꯡ ꯄꯤꯕ ꯑꯃ ꯆꯠꯀꯗꯕ꯫ ꯇ꯭ꯔꯦꯅꯤꯡ ꯄꯤꯕ ꯍꯥꯏꯁꯦ ꯑꯣꯟꯂꯥꯏꯟ ꯀ꯭ꯂꯥꯁꯦꯁꯀꯤ, ꯍꯥꯏꯗꯤ ꯚꯤꯗꯤꯑꯣ ꯅꯝꯕ ꯍꯥꯏꯇꯥꯔꯦ꯫ ꯃꯣꯏꯒꯤ ꯑꯩꯈꯣꯏꯒꯤ ꯄꯨꯂꯤꯁ ꯇ꯭ꯔꯦꯅꯤꯡ ꯑꯦꯀꯥꯗꯃꯤꯗꯣ ꯅꯠꯇ꯭ꯔꯥ? ꯁꯦꯟꯇꯔ, ꯄꯨꯂꯤꯁ ꯇ꯭ꯔꯦꯅꯤꯡ ꯁꯦꯟꯇꯔ ꯄꯥꯡꯒꯩꯒꯤꯗꯣ, ꯃꯗꯨꯅ ꯁꯤꯜꯂꯛꯄ꯫ ꯉꯁꯥꯏꯒꯤ IO ꯑꯣꯏꯒꯗꯕ ꯄꯨꯂꯤꯁ ꯁ꯭ꯇꯦꯁꯟꯒꯤ ꯃꯣꯏꯒꯤ ꯑꯣꯐꯤꯁꯥꯔ ꯃꯌꯥꯝꯗꯣ, ꯃꯗꯨꯗ ꯇ꯭ꯔꯦꯅꯤꯡ ꯄꯤꯅꯕꯒꯤ, ꯍꯥꯏꯗꯤ ꯚꯤꯗꯤꯑꯣ ꯁꯨꯠ ꯇꯧꯕ ꯆꯠꯂꯤꯅꯦꯕꯀꯣ, ꯃꯣꯏꯅ ꯇꯥꯛꯀꯗꯕ ꯀ꯭ꯂꯥꯁꯇꯣ꯫ ꯀꯩꯒꯤꯅꯣꯗ ꯍꯧꯖꯤꯛꯇꯤ ꯑꯣꯟꯂꯥꯏꯟ ꯀ꯭ꯂꯥꯁꯦꯁꯀꯤ ꯇꯥꯏꯞꯇ ꯇꯧꯗꯣꯏꯅꯦꯕ꯫ ꯑꯣꯐꯂꯥꯏꯟꯗꯤ ꯇꯧꯕ ꯌꯥꯗ꯭ꯔꯦꯅꯦ, ꯃꯤ ꯃꯌꯥꯝ ꯄꯨꯜꯂꯒ ꯈꯣꯠꯂꯒ ꯇꯧꯕꯗꯤ ꯌꯥꯗ꯭ꯔꯕꯅꯤꯅ, ꯃꯗꯨꯒꯤ ꯄꯥꯡꯒꯩꯗ ꯆꯠꯀꯗꯕ꯫ ꯑꯗꯨꯅꯅꯦ ꯑꯩꯅ ꯄꯥꯡꯒꯩꯗ ꯊꯤꯟꯅꯩ ꯍꯥꯏꯗꯣ꯫ ꯍꯧꯖꯤꯛ ꯄꯨꯡ 9:30 ꯇꯥꯁꯜꯂꯛꯑꯦꯕ꯫ ꯇ꯭ꯔꯦꯅꯤꯡꯅ ꯄꯨꯡ ꯀꯌꯥꯗꯒꯤꯅꯣ? ꯍꯧꯖꯤꯛꯀꯤ ꯅꯣꯏꯅ ꯁꯨꯇꯤꯡ ꯇꯧꯗꯣꯏꯗꯨꯅ? ꯑꯣ, ꯄꯨꯡ ꯂꯩꯇꯦꯕ꯫ ꯆꯥꯎꯔꯥꯛꯄ ꯇꯥꯏꯃꯤꯡ ꯑꯃꯗꯤ ꯍꯥꯏꯅꯔꯝꯒꯅꯤꯗꯅ꯫ ꯍꯥꯏꯗꯦ, ꯉꯁꯤ ꯀꯥꯞꯀꯗꯧꯕ꯫ ꯑꯣ꯫ ꯑꯗꯨꯅ ꯃꯥꯁꯨ ꯃꯣꯏꯒꯤ ꯃꯦꯟ ꯑꯣꯐꯤꯁꯇꯨꯗꯁꯨ ꯊꯕꯛ ꯈꯔ ꯂꯩꯕꯗꯨꯅ ꯄꯨꯡ 10:30 ꯃꯃꯥꯡꯗ ꯊꯥꯗꯕꯤꯔꯣꯅꯦ꯫ ꯑꯁ, ꯉꯁꯤꯗꯤ ꯑꯩ ꯅꯨꯄꯤ ꯕ꯭ꯂꯦꯛ ꯀꯦꯠ ꯑꯣꯜꯂꯦ꯫ ꯁꯦ ꯑꯝꯇ ꯌꯦꯡꯒꯦꯅꯦ꯫ ꯁꯦ ꯑꯝꯇ ꯌꯦꯡꯒꯦ ꯐꯖꯅ ꯃꯉꯥꯜꯗ꯫ ꯍꯣꯔꯦꯟ ꯀꯦꯃꯦꯔꯥꯃꯦꯟ ꯈꯪꯗꯅꯕ꯫ ꯑꯩꯅ ꯈꯔ ꯊꯧꯖꯤꯟꯗꯗꯤ ꯌꯥꯗ꯭ꯔꯦ꯫ ꯂꯣꯏꯔꯦ? ꯅꯠꯇꯦꯗ, ꯑꯩꯅ ꯍꯥꯏꯕꯗꯤ ꯁꯥꯔꯤ ꯁꯦꯠꯄꯗꯤ ꯂꯣꯏꯔꯕ ꯅꯠꯇ꯭ꯔꯥ? ꯑꯣꯀꯦ, ꯃꯗꯨ ꯂꯣꯏꯔꯗꯤ ꯐꯔꯦ꯫ ꯃꯦꯀꯞꯇꯨꯗꯤ ꯊꯨꯔꯛꯑꯅꯤ ꯈꯪꯉꯦꯕ꯫ ꯇꯣꯏꯅ ꯁꯦꯠꯄ ꯑꯣꯏꯔꯗꯤ ꯑꯃꯨꯛ ꯐꯒꯗꯕ, ꯅꯣꯡ ꯐꯥꯗꯣꯛꯀ ꯁꯦꯠꯄꯅꯤꯅꯕ꯫ ꯍꯥꯏꯗꯤ ꯁꯦꯝꯗꯣꯛꯀ ꯁꯦꯝꯖꯤꯟꯒ ꯇꯧꯕꯗꯕ꯫ ꯕꯨꯕꯣꯛꯀ ꯆꯥꯛ ꯆꯥꯊꯣꯛꯑꯝꯃꯣ ꯕꯕꯥ, ꯀꯣ? ꯕꯨꯕꯣꯛꯀ ꯆꯥꯛ ꯆꯥꯊꯣꯛꯑꯝꯃꯣ꯫ ꯕꯕꯥ ꯉꯥꯏꯔꯗꯤ ꯌꯥꯔꯔꯣꯏ꯫ ꯀꯤꯀꯦꯠ ꯇꯧꯔꯤꯁꯦ ꯃꯆꯧ꯫ ꯌꯦꯡꯉꯨ ꯂꯥꯎꯅꯦ, ꯃꯆꯧꯒꯤꯁꯤꯗ ꯕ꯭ꯂꯦꯛ ꯀꯦꯠ ꯁꯥꯔꯤꯌꯦ꯫ ꯕ꯭ꯂꯦꯛ ꯀꯦꯠ꯫ ꯌꯦꯡꯉꯨ꯫ ꯊꯣꯏꯅ ꯂꯩꯕꯁꯨ ꯌꯥꯔꯣꯏꯕ꯫ ꯑꯃꯨꯕ ꯇꯥꯔꯦ ꯃꯆꯧꯒꯤꯁꯤꯗꯤ꯫ ꯃꯆꯧ ꯀꯤꯗꯨꯝ ꯀꯤꯔꯤꯗꯨꯅꯤ꯫ ꯑꯃꯁꯤ ꯃꯦꯀꯞ ꯊꯥ ꯂꯩꯔꯝꯃꯤꯁꯦ ꯕꯕꯥ꯫ ꯃꯦꯀꯞꯄꯨꯗꯤ ꯀꯩꯅꯣꯅꯤꯗ, ꯏꯆꯥꯅꯨꯄꯥꯒꯤ ꯖꯣꯟꯁꯟꯒꯤ ꯃꯣꯏꯅ ꯑꯉꯥꯡꯅ ꯇꯩꯕ ꯌꯥꯕ ꯐꯦꯁ ꯀ꯭ꯔꯤꯝꯅꯦꯕ꯫ ꯑꯝꯇ ꯄꯥꯝꯊꯣꯛꯀꯦꯔꯣ? ꯑꯝꯇ ꯄꯥꯝꯊꯣꯛꯀꯦꯔꯣ? ꯃꯥꯗꯤ ꯆꯠꯄꯒꯤꯅꯤꯅꯦ, ꯈꯪꯉꯕ? ꯅꯪꯒꯤ ꯕꯦꯒ ꯅꯨꯡ ꯄꯥꯏꯔꯣ꯫ ꯄꯨꯡ 10:30 ꯌꯧ, 10:30ꯗ ꯇꯨ, ꯁꯦ, ꯎꯕ꯭ꯔꯥ? 10:30ꯗ ꯌꯧꯅꯤ ꯍꯥꯏꯕꯗꯨꯅ ꯍꯧꯖꯤꯛ 10 ꯃꯤꯅꯤꯠ 15 ꯆꯠꯂꯦ꯫ ꯁꯥꯔꯤ, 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 ꯁꯥꯔꯤ꯫ ꯌꯥꯔꯦ꯫ ꯍꯦꯛꯇ ꯌꯥꯗꯦꯀꯣ ꯊꯕꯛꯁꯦ꯫ ꯁꯤꯗ ꯑꯃꯨꯛ ꯇ꯭ꯔꯥꯐꯤꯛ ꯖꯥꯝ ꯑꯣꯏꯔꯝꯃꯗꯤ ꯐꯖꯔꯅꯤ꯫ ꯍꯣꯏ, ꯉꯥꯏꯖꯔꯝꯖꯅꯤꯗ꯫ ꯅꯪ ꯌꯥꯎꯗꯅ ꯇꯧ ꯌꯥꯄꯣꯠꯇꯦꯕ꯫ ꯌꯥꯎꯗꯅ ꯇꯧꯕ ꯌꯥꯔꯗꯤ ꯇꯧꯖꯔꯣ ꯍꯥꯏ꯫ ꯑꯩꯈꯣꯏꯒꯤ ꯃꯌꯥꯝꯗꯣ ꯍꯥꯟꯅ ꯌꯧꯔꯒ ꯍꯥꯟꯅ ꯃꯣꯏꯗ ꯑꯣ, ꯍꯥꯏꯗꯤ ꯅꯪ ꯑꯃꯨꯛꯇ ꯍꯥꯏꯗꯤ ꯔꯤꯍꯔꯁꯦꯜ ꯇꯥꯏꯞꯇ꯫ ꯇꯧꯗ꯭ꯔꯗꯤ ꯑꯣꯀꯦ꯫ ꯍꯣꯔꯦꯟ ꯀꯦꯃꯦꯔꯥ ꯅꯝꯕꯗ ꯄꯨꯟꯅ ꯇꯧꯕꯅꯤꯅ ꯑꯩꯈꯣꯏꯁꯨ ꯃꯣꯏ ꯅꯝꯒꯗꯕ ꯃꯤꯗꯨ ꯈꯔ ꯇꯥꯟꯅꯗ꯭ꯔꯗꯤ꯫ ꯑꯗꯨꯗ ꯑꯩꯅ ꯁꯦ ꯀꯠ ꯂꯧꯕ ꯂꯣꯏꯅꯃꯛ ꯌꯥꯕꯅꯦꯕꯀꯣ, ꯈꯪꯕ꯭ꯔꯥ? ꯇꯦꯛ ꯂꯧꯑꯣ, ꯈꯪꯕ꯭ꯔꯥ? ꯁꯣꯏꯈꯤꯕ ꯃꯄꯥꯗꯣ ꯑꯃꯨꯛꯇ ꯂꯣꯏꯅ ꯍꯜꯂꯣ, ꯈꯪꯕ꯭ꯔꯥ? ꯀꯥꯏꯗ ꯂꯩꯒꯦꯅ ꯍꯪꯅꯔꯣꯗꯅ ꯍꯧꯖꯤꯛ ꯌꯧꯁꯜꯂꯛꯑꯦ ꯄꯥꯡꯒꯩꯒꯤ ꯄꯨꯂꯤꯁ ꯇ꯭ꯔꯦꯅꯤꯡ ꯁꯦꯟꯇꯔꯗꯣ꯫ ꯑꯣ, ꯊꯝꯃꯦ, ꯊꯝꯃꯦ꯫ ꯊꯧꯖꯤꯜꯂꯣꯔꯥ? ꯍꯥꯎ꯫ ꯑꯩꯗꯤ ꯍꯟꯈ꯭ꯔꯅꯤ꯫ ꯍꯟꯈ꯭ꯔꯅꯦꯕ? ꯅꯣꯏ ꯃꯦꯗꯥꯝꯗꯤ ꯉꯁꯤ ꯕ꯭ꯂꯦꯛ ꯀꯦꯠ ꯁꯥ ꯂꯥꯛꯑꯕꯅꯦ꯫ ꯍꯟꯈꯤꯗꯣꯏꯅꯦꯕ, ꯇꯥꯃꯣ? ꯍꯟꯈ꯭ꯔꯅꯤ ꯑꯩ, ꯍꯣꯔꯦꯟ ꯃꯤ ꯑꯃꯨꯛ ꯂꯥꯛꯀꯗꯕ ꯂꯩꯕ꯫ ꯍꯣꯔꯦꯟ ꯀꯣꯟꯅ꯫ ꯃꯣꯏꯁꯦ ꯀꯌꯥꯝ ꯀꯨꯏꯗꯣꯏꯅꯣ? ꯑꯩꯈꯣꯏꯔꯣ? ꯀꯨꯏꯕꯁꯦ ꯀꯩꯁꯨ ꯀꯨꯏꯔꯣꯏꯗꯕꯅꯤ꯫ ꯄꯨꯡꯁꯦ ꯍꯧꯕ ꯑꯦꯛꯖꯦꯛꯁꯦ꯫ ꯄꯨꯡ 11:30 ꯑꯗꯨꯋꯥꯏꯗ ꯍꯧꯅꯤ ꯍꯥꯏꯕꯅꯦꯕ꯫ ꯑꯗꯣ, ꯑꯩ 11:30ꯗꯤ ꯇꯥꯗꯣꯔꯤ ꯀꯩꯅꯣ꯫ ꯑꯗꯨꯗ ꯑꯩꯈꯣꯏꯅ ꯍꯥꯟꯅ ꯔꯤꯍꯥꯔꯁꯦꯜ ꯇꯧꯁꯤꯅꯦ꯫ ꯑꯣ, ꯑꯗꯨꯅꯤꯗ꯫ ꯑꯗꯨ ꯇꯧꯊꯣꯛꯑꯒ ꯍꯣꯔꯦꯟ ꯀꯣꯟꯅ ꯂꯣꯏꯔꯦ ꯍꯥꯏꯔ ꯀꯥꯟꯗꯀꯣ꯫ ꯂꯣꯏꯔꯀꯥꯟꯗꯗꯤ ꯑꯩꯈꯣꯏ ꯑꯃꯨꯛ ꯄꯨꯟꯅ ꯂꯥꯛꯃꯤꯟꯅ ꯌꯥꯔꯦ꯫ ꯑꯗꯣ ꯑꯣꯐꯤꯁ ꯔꯣꯝꯗ? ꯑꯣꯐꯤꯁ ꯔꯣꯝꯗ ꯂꯥꯛꯈꯤꯗ꯭ꯔꯣꯅꯦ? ꯑꯣꯐꯤꯁ ꯂꯥꯛꯈꯤꯅꯤ ꯍꯥꯏꯔꯤꯅꯦ ꯑꯩꯈꯣꯏꯁꯦ꯫ ꯈꯪꯗꯦ꯫ ꯑꯣ, ꯑꯩꯅꯗꯤ ꯅꯣꯏ ꯃꯦꯗꯥꯝꯗ ꯖꯣꯅꯤꯌꯥ ꯍꯣꯏꯗ ꯈꯪꯗꯦ, ꯔꯦꯒꯥꯟ ꯍꯣꯏꯗ ꯈꯪꯗꯦ, ꯂꯩꯔꯝꯃꯣ꯫ ꯑꯗꯨꯒ ꯑꯩ ꯑꯗꯨꯝ ꯇꯞꯅ ꯑꯗꯨꯝ ꯂꯧ ꯂꯥꯛꯑꯒꯦ ꯍꯥꯏꯕ꯫ ꯃꯥꯅ ꯁꯥꯔꯤ ꯅꯨꯡ ꯁꯦꯠꯂꯒ ꯀꯩꯅꯣ ꯇꯣꯡꯕꯗꯣ, ꯖꯤꯞꯁꯤ ꯇꯣꯡꯕꯗꯣ꯫ ꯑꯩ ꯒꯥꯔꯤꯗ ꯑꯩꯈꯣꯏ ꯂꯥꯛꯃꯤꯟꯅꯔꯒꯦ꯫ ꯂꯥꯛꯈꯤꯅꯤ ꯍꯥꯏꯁꯤꯗꯤ꯫ ꯌꯦꯡꯉꯁꯦ꯫ ꯂꯥꯛꯑꯁꯨ ꯑꯁꯤꯗ ꯆꯠꯂꯔꯣꯏꯗꯅ꯫ ꯍꯣꯏ, ꯂꯥꯛꯇ꯭ꯔꯦ ꯅꯪ ꯉꯁꯥꯏ ꯑꯩꯅ ꯍꯥꯏꯕꯗꯣ꯫ ꯍꯣꯏ꯫ ꯔꯦꯒꯥꯟ ꯍꯣꯏꯗꯅꯤ ꯈꯪꯗꯦ, ꯀꯩꯅꯣ ꯍꯣꯏꯗꯅꯤ꯫ ꯌꯥꯏ, ꯌꯥꯏ꯫ ꯀꯩꯅꯣ, ꯄꯥꯎ ꯐꯥꯎꯅꯔꯁꯤꯀꯣ꯫ ꯆꯠꯂꯒꯦ꯫ ꯑꯩꯗꯤ ꯆꯠꯂꯒꯦ꯫ ꯍꯣꯔꯦꯟ ꯀꯣꯟꯅ ꯂꯧꯕꯤꯔꯛꯀꯦꯕ꯫ ꯑꯩ ꯌꯨꯝꯗ ꯌꯧꯔꯛꯑꯦꯀꯣ꯫ ꯆꯥꯛ ꯑꯝꯇ ꯆꯥꯍꯧꯈꯤꯒꯦ꯫ ꯆꯥꯛ ꯂꯥꯝꯃꯦ꯫ ꯀꯩ ꯏꯟꯖꯥꯡꯅꯣ, ꯄꯀꯣꯔꯥꯔꯣ? ꯄꯀꯣꯔꯥꯅꯦ, ꯅꯣꯛꯄ ꯂꯣꯏꯔꯦ꯫ ꯑꯁ, ꯅꯪꯒꯤ ꯄꯀꯣꯔꯥꯁꯤꯗꯤ ꯀꯔꯤꯅꯣ? ꯑꯗꯨꯕꯨꯔꯣ, ꯑꯩꯅ ꯁꯨꯝ ꯊꯣꯡꯖꯕꯗꯣ꯫ ꯃꯉꯣꯟꯗ ꯌꯦꯔꯨꯝ ꯂꯩꯕ ꯅꯠꯇ꯭ꯔꯣ? ꯌꯦꯔꯨꯝꯗꯣ ꯄꯣꯔꯣꯛ ꯊꯥꯗ꯫ ꯑꯗꯨꯅ ꯃꯊꯣꯡꯁꯦ ꯁꯣꯛ ꯇꯧ ꯍꯥꯏꯕ ꯕꯣꯔꯥꯁꯦ ꯍꯧꯔꯒ꯫ ꯑꯗꯨ ꯃꯥꯗꯤ ꯃꯥꯒꯤ ꯀꯩꯅꯣꯁꯦ ꯈꯔ ꯈꯥꯛꯎ꯫ ꯃꯥ ꯍꯣꯔꯦꯟ ꯕꯣꯔꯥꯁꯦ ꯍꯧꯔ ꯆꯥꯒꯦ ꯍꯥꯏꯗꯨꯗ ꯑꯩꯅ ꯃꯍꯤꯗ ꯍꯥꯞꯇꯣꯏꯅꯦ꯫ ꯑꯣ, ꯅꯪꯅ ꯃꯍꯤ ꯍꯥꯞꯆꯤꯜꯂꯕ? ꯑꯗ ꯑꯩ ꯇꯧꯔꯒꯦꯀꯣ, ꯑꯩ ꯑꯗꯨꯗꯣ ꯁꯤꯁꯦ ꯅꯪꯅ ꯃꯍꯤꯗ ꯕꯦꯁꯣꯟ ꯍꯥꯞꯆꯤꯟꯕꯁꯦ ꯍꯥꯎꯇꯕꯅꯦ꯫ ꯃꯌꯥꯡꯒꯤꯗꯤ ꯇꯧꯋꯦꯕ, ꯈꯪꯕ꯭ꯔꯥ? ꯑꯗꯨꯅꯗꯤ ꯌꯥꯝ ꯅꯝꯈ꯭ꯔꯕ ꯍꯥꯏꯇꯥꯔꯦ꯫ ꯑꯗꯣ ꯃꯣꯏꯗꯤ ꯁꯨꯃꯥꯏꯅ ꯄꯀꯣꯔꯥꯁꯤꯁꯨ ꯁꯨꯃꯥꯏꯅ ꯆꯥꯎꯅ ꯇꯧꯗꯦꯕ, ꯈꯪꯕ꯭ꯔꯥ? ꯑꯗꯨꯅ ꯍꯥꯎꯋꯦ꯫ ꯑꯩꯈꯣꯏꯒꯤ ꯕꯣꯔꯥꯒꯤ ꯇꯥꯏꯞꯇ ꯁꯨꯃꯥꯏꯅ ꯄꯤꯁꯛ ꯌꯥꯝ ꯄꯤꯁꯛꯇꯣ꯫ ꯅꯠꯇꯦ, ꯃꯔꯣꯏ ꯕꯣꯔꯥꯒꯤ ꯇꯥꯏꯞꯇ ꯁꯨꯃꯥꯏꯅ ꯐꯟꯗꯣꯛꯄꯗꯣ ꯑꯗꯨꯃꯥꯏꯅ ꯇꯧꯋꯦꯕꯀꯣ꯫ ꯑꯗꯨ ꯃꯣꯏ ꯌꯥꯝ ꯅꯪ ꯅꯪ ꯂꯥꯎꯋꯦ ꯁꯨꯃꯥꯏꯅ ꯑꯩꯈꯣꯏꯒꯤ ꯕꯦꯁꯣꯟ ꯍꯥꯞꯆꯤꯟꯕꯁꯦ꯫ ꯑꯁ, ꯑꯩꯅ ꯁꯤ ꯂꯩꯔꯦ꯫ ꯂꯩꯔꯦ ꯑꯩꯒꯤ ꯂꯟꯆ꯫ ꯌꯦꯔꯨꯝ ꯑꯃꯅꯦ, ꯃꯣꯔꯣꯛꯅꯦ, ꯕꯣꯔꯥ ꯊꯣꯡꯕꯗꯨꯅꯦ ꯍꯧꯖꯤꯛꯀꯤ꯫ ꯑꯩꯒꯤ ꯁꯕꯁꯀ꯭ꯔꯥꯏꯕꯔ ꯂꯥꯛꯀꯗꯕꯗꯣ, ꯃꯥꯗꯤ ꯃꯥꯂꯣꯝ ꯕꯖꯥꯔ ꯇꯥꯟꯅ ꯊꯧꯊꯈ꯭ꯔꯕꯖꯥꯠꯅꯦ꯫ ꯑꯩꯅ ꯐꯣꯟ ꯇꯧꯀꯥꯟꯗ ꯃꯥꯂꯣꯝ ꯕꯖꯥꯔꯗ ꯂꯩꯌꯦ꯫ ꯑꯗꯣ ꯊꯣꯛꯂꯛꯑꯣ, ꯑꯩ ꯃꯄꯥꯟꯗ ꯉꯥꯏꯔꯝꯃꯒꯦ, ꯑꯩꯒꯤ ꯁꯤꯒꯅꯦꯆꯔ ꯐꯨꯔꯤꯠꯁꯦ ꯂꯤꯠꯂꯒꯅ ꯑꯩꯅ ꯍꯥꯏꯈꯤꯕ꯫ ꯈꯣꯡꯎꯞ ꯑꯗꯨꯝ ꯌꯥꯎꯁꯅꯨ꯫ ꯑꯗꯨꯝ ꯌꯥꯎꯁꯅꯨ, ꯑꯗꯨꯝ ꯌꯥꯎꯁꯅꯨ, ꯂꯥꯛꯑꯣ꯫ ꯇꯣ, ꯌꯧꯔꯦꯀꯣ꯫ ꯑꯩ ꯏꯅꯥꯎ ꯅꯔꯦꯟꯗ꯭ꯔ ꯅꯠꯇ꯭ꯔꯥ? ꯃꯥꯅꯦ, ꯃꯥꯅꯦ꯫ ꯅꯪ ꯌꯨꯝꯗꯣ ꯑꯩ ꯂꯝꯂꯥꯏ ꯄꯨꯡꯗꯣꯡꯂꯣꯝꯗꯣ꯫ ꯑꯣ꯫ ꯑꯣ꯫ ꯑꯩꯅꯗꯤ ꯅꯪ ꯈꯪꯉꯔꯣꯏꯗꯅ꯫ ꯍꯣꯏ꯫ ꯑꯗꯨꯒꯤꯅꯤ꯫ ꯑꯣ꯫ ꯑꯗꯨ ꯁꯤꯅꯤꯀꯣ ꯃꯥ꯫ ꯁꯤ ꯂꯥꯛꯃꯤꯟꯅꯕ ꯏꯅꯥꯎꯁꯤꯅ ꯅꯔꯦꯟꯗ꯭ꯔꯒꯤ ꯐ꯭ꯔꯦꯟ ꯇꯥꯔꯦ꯫ ꯃꯤꯡꯗꯤ? ꯃꯤꯡꯅ ꯑꯩꯁꯦ ꯂꯩꯈ꯭ꯔꯥꯝ ꯗꯦꯕꯕ꯭ꯔꯇ꯫ ꯑꯣ, ꯗꯦꯕꯕ꯭ꯔꯇ꯫ ꯂꯝꯐꯦꯜ ꯃꯌꯥꯏ ꯂꯩꯀꯥꯏꯗꯒꯤ꯫ ꯅꯔꯦꯟꯗ꯭ꯔꯗꯨꯁꯨ ꯆꯠꯈ꯭ꯔꯦ ꯃꯕꯥꯅꯤ꯫ ꯑꯗꯣ ꯃꯣꯏꯒꯤ ꯀ꯭ꯂꯤꯞꯇꯤ ꯌꯥꯝꯅꯗꯤ ꯍꯥꯞꯄꯛꯑꯔꯣꯏꯕ, ꯍꯥꯞꯇ꯭ꯔꯦꯕ, ꯍꯥꯞꯄꯔꯣꯏꯕꯀꯣ꯫ ꯃꯣꯏꯁꯨ ꯌꯥꯝꯅ ꯍꯥꯏꯗꯤ ꯅꯨꯡꯉꯥꯏꯇꯦꯅ ꯍꯥꯏꯕꯀꯣ꯫ ꯑꯗꯨꯒꯤ ꯃꯩ ꯈꯔ ꯉꯥꯟꯕ ꯑꯃ ꯍꯥꯞꯇꯥꯔꯦ ꯆꯥꯛꯈꯨꯝꯁꯦ꯫ ꯃꯝꯗ꯭ꯔꯥ ꯈꯔ? ꯃꯝꯃꯦ꯫ ꯑꯗꯨꯕꯨꯔꯥ, ꯑꯁꯤꯒꯤꯁꯦ, ꯑꯁꯤ ꯊꯥꯟꯕꯁꯦ ꯄꯨꯡꯃꯝ ꯃꯝꯃꯦ꯫ ꯑꯩꯈꯣꯏ ꯕꯥꯒ ꯏꯆꯥꯅꯨꯄꯥꯁꯨ ꯉꯁꯥꯏ ꯕꯣꯔꯥ ꯊꯣꯡꯕꯗꯣ ꯆꯥꯛ ꯌꯥꯝ ꯆꯥꯗꯦꯕ꯫ ꯑꯩꯈꯣꯏ ꯃꯥꯅ, ꯉꯁꯥꯏ ꯑꯩꯈꯣꯏ ꯃꯥ ꯊꯣꯡꯕ ꯄꯀꯧꯔꯥꯗꯣ ꯌꯥꯝ ꯍꯥꯎꯈꯤꯕ ꯍꯥꯏꯇꯥꯔꯦ꯫ ꯑꯩꯕꯨꯗꯤ ꯑꯗꯨꯝ ꯆꯥꯏꯌꯦꯕ꯫ ꯀꯩꯅꯣ ꯄꯣꯔꯤ? ꯀꯩꯅꯣ ꯄꯤꯔꯛꯑꯣꯕꯣ? ꯑꯩꯈꯣꯏ ꯈꯨꯝꯗꯁꯨ ꯌꯥꯔꯅꯤ꯫ ꯑꯗꯨꯒꯤ ꯇꯟ ꯑꯃꯨꯛ ꯍꯧꯔꯤꯅꯤ꯫ ꯑꯂꯨ ꯁꯥꯛꯀ꯫ ꯕꯦꯇ꯭ꯔꯤ ꯌꯥꯎꯗ꯭ꯔꯦ, ꯆꯥꯔꯖ ꯇꯧꯒꯦ꯫ ꯀꯗꯥꯏ? ꯇꯨ ꯇꯨꯔꯣ? ꯂꯥ ꯕꯨꯡ ꯂꯥ, ꯆꯥꯁꯤ ꯂꯥ꯫ ꯊꯨꯝ ꯌꯥꯝ ꯋꯥꯠꯂꯦ ꯍꯥꯏꯔꯣ? ꯌꯦꯡꯒꯦ꯫ ꯁꯨꯃꯥꯏꯅ ꯊꯥꯛꯈꯤꯗ꯭ꯔꯦꯕ꯫ ꯍꯣꯏ, ꯑꯩꯉꯣꯟꯗꯗꯤ ꯌꯥꯏꯗ꯫ ꯌꯥꯔꯣꯏꯍꯦ꯫ ꯁꯨꯃꯥꯏꯅ ꯊꯥꯛꯈ꯭ꯔꯕꯅꯦ꯫ ꯉꯥꯏꯍꯥꯛꯇꯅꯤ, ꯁꯠ ꯁꯠ ꯆꯥꯁꯤꯜꯂꯨ꯫ ꯍꯥꯎꯁꯤꯕꯨ ꯌꯥꯝ ꯍꯥꯎꯁꯤꯕꯨ꯫ ꯌꯥꯝ ꯍꯩꯀꯣ ꯅꯪ꯫ ꯅꯪꯒꯤ ꯐꯣꯟꯗꯨꯗꯤ? ꯅꯪꯒꯤ ꯐꯣꯟꯗꯨꯗꯤ? ꯕꯦꯇ꯭ꯔꯤ ꯌꯥꯎꯗ꯭ꯔꯦ꯫ ꯑꯩ ꯄꯨꯊꯣꯔꯛꯑꯅꯨꯍꯦ ꯅꯪꯁꯨ꯫ ꯄꯀꯣꯔꯥ ꯊꯣꯡꯕꯗꯨ ꯐꯖꯅ ꯆꯥꯏ ꯋꯥ꯫ ꯉꯁꯤꯗꯤ ꯄꯀꯣꯔꯥ ꯊꯣꯡꯕ ꯃꯤ ꯂꯣꯏꯅꯃꯛ ꯈꯤ ꯂꯩꯔꯝꯃꯦ꯫ ꯑꯩꯈꯛ ꯅꯠꯇꯕꯤꯗ ꯂꯩꯔꯤꯕ ꯃꯤꯁꯦ ꯄꯀꯣꯔꯥ ꯊꯣꯡꯕ ꯑꯝꯇ ꯆꯥꯔꯝꯗ꯭ꯔꯦ ꯇꯧꯔꯤꯁꯦ꯫ ꯅꯠꯇꯦ, ꯄꯀꯣꯔꯥꯗꯣ ꯈꯥꯃꯦꯟ ꯑꯁꯤꯟꯕ ꯅꯪꯒꯤꯗꯤ ꯕꯣꯝ ꯕꯣꯝ ꯀꯥꯏꯗꯅ꯫ ꯈꯥꯃꯦꯟ ꯑꯁꯤꯟꯕꯗꯨꯅ ꯀꯥꯏꯗꯒꯤ ꯆꯥꯒꯦ, ꯆꯥꯒꯦ, ꯕꯣꯝ ꯕꯣꯝ ꯀꯥꯏ, ꯀꯅꯥꯅꯕꯨ ꯀꯩꯅꯣ ꯇꯧꯗꯣꯏꯅꯣ? ꯆꯨꯝꯃꯤ꯫ ꯑꯩꯈꯣꯏ ꯃꯤꯅ ꯌꯥꯝꯅ ꯍꯥꯎꯒꯗꯕ ꯃꯑꯣꯡꯗ ꯃꯥꯅ ꯑꯃ ꯇ꯭ꯔꯥꯏ ꯇꯧꯔꯨꯕꯖꯥꯠꯅꯤꯗ꯫ ꯑꯩ ꯇꯟ ꯆꯥꯕ ꯂꯣꯏꯔꯒ ꯏꯔꯨꯖꯊꯣꯛꯑꯒ ꯑꯩꯁꯦ ꯇꯨꯝꯗꯅꯕꯗꯤ ꯐꯅꯌꯥꯝ ꯍꯣꯠꯅꯕꯗ, ꯌꯨꯇ꯭ꯌꯨꯕ ꯌꯦꯡꯉꯝꯕꯗꯒꯤ ꯁꯨꯝ ꯎꯏꯊꯔꯨꯔꯦ꯫ ꯎꯏꯊꯔꯀꯥꯟꯗ ꯐꯣꯟ ꯇꯧꯔꯦ꯫ ꯍꯧꯖꯤꯛ 3 ꯃꯤꯅꯤꯠ 50ꯃꯨꯛ ꯆꯠꯂꯦ꯫ ꯑꯩ ꯅꯨꯄꯤ ꯐꯣꯟ ꯇꯧꯔꯛꯑꯦ꯫ ꯑꯩꯁꯨ ꯈꯜꯂꯝꯃꯤꯅꯦꯕ, ꯐꯣꯟ ꯇꯧꯔꯛꯇꯨꯗ ꯃꯣꯏꯗꯣ ꯂꯣꯏꯗꯦꯗꯥꯅ ꯈꯜꯂꯝꯃꯤꯅꯦꯕ꯫ ꯑꯗꯣ ꯐꯣꯟ ꯇꯧꯔꯦ, ꯂꯣꯏꯔꯦ, ꯂꯧꯕ ꯂꯥꯛꯑꯣꯅ꯫ ꯑꯗꯣ ꯍꯧꯖꯤꯛ PTCꯗ, PTC, police training centre ꯄꯥꯡꯒꯩꯒꯤꯗꯣ ꯉꯁꯥꯏ ꯑꯩꯅ ꯊꯥꯗꯔꯝꯕꯗꯣ, ꯑꯗꯨ ꯑꯃꯨꯛ ꯂꯧꯕ ꯆꯠꯂꯤꯅꯦ꯫ ꯉꯁꯥꯏꯕꯨꯗꯤ ꯉꯁꯥꯏ ꯃꯣꯏ ꯑꯣꯐꯤꯁ ꯔꯣꯝꯗ ꯂꯥꯛꯄ ꯌꯥꯔꯒꯗꯤ ꯍꯥꯏꯔꯝꯕꯅꯦꯕ, ꯂꯝꯐꯦꯜꯔꯣꯝꯗ꯫ ꯑꯗꯣ ꯂꯥꯛꯀꯗꯕ ꯃꯥꯟꯗ꯭ꯔꯦ, ꯃꯇꯝꯗꯤ ꯊꯦꯡꯉꯕꯅꯤꯅ꯫ ꯍꯧꯖꯤꯛ ꯉꯥꯏꯍꯥꯛ ꯂꯩꯔꯗꯤ ꯃꯝꯁꯤꯜꯂꯛꯑꯅꯤꯅ꯫ ꯂꯣꯏꯔꯦ꯫ ꯑꯩ ꯍꯧꯖꯤꯛ ꯄꯥꯡꯒꯩ ꯌꯧꯗ꯭ꯔꯦꯕ, ꯀꯩꯅꯣꯒꯤ ꯈꯨꯔꯥꯏ ꯕꯖꯥꯔꯗ ꯑꯣꯏꯅ ꯊꯦꯡꯅꯔꯦ꯫ ꯃꯣꯏꯁꯨ ꯍꯥꯏꯒꯠꯂꯛꯑꯕ꯫ ꯀꯃꯥꯏꯅ ꯇꯧꯔꯕ? ꯃꯥꯛꯁꯇꯤ ꯉꯥꯛꯇ ꯂꯧꯊꯣꯛꯎꯗꯅ, ꯒꯥꯔꯤ ꯃꯅꯨꯡꯅꯤ꯫ ꯁꯤꯔꯦ, ꯅꯥꯁꯦ ꯂꯣꯏ ꯐꯟꯗꯅ ꯂꯣꯏꯔꯦ꯫ ꯀꯃꯥꯏꯅ ꯇꯧꯔꯒꯦ? ꯑꯁ, ꯅꯝꯃꯦ꯫ ꯅꯝꯃꯦ? ꯐꯣꯟꯒ ꯂꯣꯏ ꯁꯤꯔꯦ ꯅꯪ ꯇꯥꯡꯕꯗ꯫ ꯉꯥꯏꯍꯥꯛ ꯂꯩꯔ ꯀꯠ, ꯉꯥꯏꯍꯥꯛ ꯂꯩꯔ ꯀꯠ ꯑꯝꯇ꯫ ꯃꯥꯅꯦ, ꯑꯩꯅ ꯍꯥꯏꯗꯤ ꯀꯠ ꯇꯧꯅꯒꯅꯦꯅ꯫ ꯑꯗꯨꯅꯅꯦ ꯑꯩꯅ ꯍꯥꯏꯗꯣ꯫ ꯑꯗꯨꯗꯤ ꯑꯩꯈꯣꯏꯅ ꯔꯤꯍꯔꯁꯦꯜ ꯇꯧꯔꯒ ꯉꯥꯡꯕ ꯅꯠꯇꯕꯅꯤꯅꯀꯣ꯫ ꯑꯗꯒꯤ ꯑꯩ ꯃꯌꯥꯝꯗ ꯄꯉꯥꯡꯗ ꯉꯥꯡꯈꯤꯕ ꯑꯣꯏꯗꯤ ꯑꯗꯨꯝ ꯉꯥꯡꯕꯀꯣ꯫ ꯍꯥꯏꯗꯤ ꯉꯁꯥꯏꯒꯤ ꯁꯤꯗꯗꯤ ꯑꯃꯨꯛ ꯚꯤꯗꯤꯑꯣꯅꯤꯅ ꯑꯃꯨꯛ ꯁꯣꯏꯕꯗꯣ ꯑꯃꯨꯛ ꯌꯥꯗꯦꯗꯅ꯫ ꯑꯗꯩꯗꯤ ꯍꯥꯏꯗꯤ ꯍꯟꯖꯟ ꯍꯟꯖꯟꯅ ꯄꯣꯠꯇꯣ꯫ ꯃꯥꯅꯦ꯫ ꯑꯗꯩꯗꯤ ꯑꯁꯣꯝꯅ ꯃꯈꯣꯟ ꯑꯃ ꯊꯣꯛꯂꯛꯑꯦꯅ ꯑꯃꯨꯛ ꯀꯠ꯫ ꯀꯩꯅꯣꯝ ꯊꯣꯛꯂꯛꯄꯁꯨ ꯑꯃꯨꯛ ꯀꯠ꯫ ꯑꯗꯨꯅꯦ ꯑꯩꯅ ꯌꯥꯝ ꯀꯨꯏꯅꯁꯨ ꯆꯪꯉꯤꯗ, ꯌꯥꯝꯅ ꯔꯤꯇꯦꯛ ꯌꯥꯝ ꯂꯧꯔ ꯃꯥꯜꯂꯤꯗꯅ ꯑꯩꯁꯨ ꯉꯁꯥꯏꯁꯨ ꯁꯨꯝ ꯃꯥꯅꯦ꯫ ꯈꯜꯂꯝꯃꯤꯅꯦ꯫ ꯑꯗꯩꯗꯤ ꯅꯝꯃꯤꯗꯨꯅ ꯃꯔꯣꯟ ꯑꯃ ꯃꯣꯏꯒꯤ ꯔꯤꯇꯦꯛꯁꯦ ꯍꯥꯟꯅ ꯃꯀꯣꯛꯀꯤ ꯗꯥꯏꯂꯣꯛꯇꯣ ꯑꯗꯨꯗꯒꯤ ꯍꯟꯖꯟ ꯍꯟꯖꯟ ꯑꯗꯨꯝ ꯉꯥꯡꯍꯟꯕ꯫ ꯀꯩꯅꯣ, ꯃꯇꯦꯛ ꯃꯇꯦꯛ ꯉꯥꯡꯗ꯭ꯔꯣ? ꯃꯇꯦꯛ ꯃꯇꯦꯛ ꯉꯥꯡꯕꯗꯣ ꯌꯥꯗꯕ ꯍꯥꯏꯇꯥꯔꯦ꯫ ꯀꯩꯒꯤ? ꯐꯔꯦꯗ꯫ ꯑꯗꯨ ꯃꯉꯥꯏꯔꯦ ꯀꯩꯅꯣ꯫ ꯏꯕꯥꯅꯤꯁꯦ ꯌꯨꯝꯗ ꯌꯧꯔꯨꯔꯕꯅꯦꯕ꯫ ꯑꯗꯨ ꯑꯃꯨꯛ ꯊꯪꯒꯥꯜ ꯕꯖꯥꯔꯗ ꯂꯥꯛꯏꯅꯦ꯫ ꯑꯩꯈꯣꯏꯒꯤ ꯍꯤꯠ ꯕ꯭ꯂꯣꯋꯔ ꯍꯥꯏꯒꯗ꯭ꯔꯥ, ꯅꯍꯥꯟ ꯏꯅꯥꯎꯄꯥꯒꯤ ꯑꯃ ꯂꯩ ꯍꯥꯏꯕꯗꯣ, ꯎꯁꯥꯒꯤ, ꯃꯗꯨ ꯑꯝꯇ ꯂꯩꯒꯦꯅ꯫ ꯑꯗꯨꯅꯦ, ꯑꯗꯨꯁꯨ ꯑꯩꯉꯣꯟꯗ꯫ ꯌꯨꯝꯗ ꯌꯧꯔꯦ꯫ ꯁꯤꯗ ꯂꯩꯔꯦꯕꯀꯣ꯫ ꯑꯁ, ꯆꯞꯄꯕꯣ? ꯑꯗꯨꯒ ꯃꯩ ꯃꯨꯠ ꯂꯩ ꯂꯩꯔꯝꯃꯦ꯫ ꯑꯗꯨ ꯏꯆꯥꯅꯨꯄꯥ ꯁꯤꯗꯒꯤꯗꯤ ꯁꯤꯒꯤ ꯕ꯭ꯂꯣꯋꯔ ꯃꯅꯨꯡꯗ ꯆꯪꯒꯦꯔꯥ, ꯃꯊꯛꯇ ꯇꯣꯡꯒꯦꯔꯥ, ꯂꯩ ꯌꯥꯔꯦ ꯅꯠꯇ꯭ꯔꯥ? ꯅꯈꯣꯡꯗꯣ ꯏꯪꯍꯟꯒꯅꯨ꯫ ꯁꯤꯁꯦ ꯃꯣꯏꯒꯤ MRPꯗ 2950 ꯊꯥꯏꯌꯦꯕꯀꯣ, ꯑꯗꯨꯒ 2350ꯗ ꯂꯧꯔꯛꯑꯦ꯫ ꯑꯩꯈꯣꯏ ꯕꯥꯒ ꯈꯪꯅꯕ ꯑꯩꯈꯣꯏ ꯅꯥꯎꯒꯤ ꯅꯍꯥꯟ ꯂꯧꯕꯗꯨꯅ 2200ꯗ ꯄꯤꯔꯛꯄ꯫ ꯁꯤꯗꯗꯤ ꯌꯥꯗ꯭ꯔꯦ꯫ ꯁꯤꯅ 2350ꯗ꯫ ꯑꯟꯕꯣꯛꯁꯤꯡ꯫ ꯑꯟꯕꯣꯛꯁꯤꯡ ꯍꯤꯠ ꯀꯟꯚꯦꯛꯇꯔ꯫ ꯑꯗ ꯁꯤꯗ ꯂꯩꯔꯦ꯫ ꯈꯨꯠ ꯅꯥꯝꯅ ꯀꯦꯃꯦꯔꯥ ꯀꯥꯞꯄꯒ ꯑꯟꯕꯣꯛꯁꯤꯡ ꯇꯧꯕꯁꯤꯗꯤ ꯃꯩꯁꯨ ꯂꯥꯛꯇꯕꯅꯤꯅꯕ꯫ ꯌꯦꯁ, ꯑꯕꯨꯡꯉꯣ, ꯁꯤꯗꯤ ꯗꯛ꯫ ꯃꯩ ꯂꯥꯛꯑꯦ! ꯃꯩ ꯂꯥꯛꯑꯦ! ꯆꯞ ꯆꯥꯅꯔꯦ ꯁꯤꯗꯤ ꯇꯥꯏꯃꯤꯡꯁꯤꯗꯤ꯫ ꯗꯥꯎ ꯌꯥꯔꯦ꯫ ꯗꯥꯎ ꯌꯥꯔꯦꯍꯦ꯫ ꯅꯨꯡꯗꯥꯡꯒꯤ ꯆꯥꯛ ꯆꯥꯊꯣꯛꯑꯒꯦꯅ ꯇꯧꯔꯦ ꯑꯩꯈꯣꯏꯗꯤ꯫ ꯑꯩꯈꯣꯏ ꯃꯥ ꯍꯣꯏꯗꯤ ꯃꯣꯏꯗꯤ ꯁꯤꯔꯤꯌꯦꯜ ꯌꯦꯡꯉꯤꯕꯀꯣ꯫ ꯍꯪꯒꯥꯝ ꯆꯝꯐꯨꯠ ꯑꯃꯅꯦ, ꯂꯐꯨ ꯏꯔꯣꯝꯕ ꯑꯃꯅꯦ, ꯑꯗꯨꯒ ꯏꯆꯥꯅꯨꯄꯥꯒ ꯅꯨꯄꯤ ꯃꯆꯥꯒꯤꯗꯤ ꯉꯥ ꯊꯣꯡ ꯂꯩꯔꯝꯃꯦꯕ ꯃꯕꯥꯅꯤꯒꯤ꯫ ꯑꯗꯨꯒ ꯑꯩꯅ ꯆꯥꯏꯁꯤꯅ, ꯑꯩꯗꯤ ꯂꯐꯨ ꯏꯔꯣꯝꯕ ꯀꯌꯥ ꯆꯥꯅꯤꯡꯗꯦꯕ꯫ ꯑꯗꯨ ꯉꯁꯥꯏ ꯑꯌꯨꯛꯀꯤ ꯑꯩꯈꯣꯏ ꯃꯥꯒꯤ ꯌꯥꯝ ꯍꯥꯎꯕ ꯕꯣꯔꯥ ꯊꯣꯡꯕꯗꯣ ꯑꯗꯨ ꯑꯣꯏꯅ ꯆꯥꯔꯦ꯫ ꯄꯀꯣꯔꯥ꯫ ꯆꯥꯛ ꯇꯣꯛꯑꯦ꯫ ꯑꯗꯨꯒ ꯃꯣꯏ ꯑꯅꯤꯗꯤ ꯆꯥꯍꯧꯔꯤꯕ꯫ ꯃꯣꯏ ꯑꯅꯤ ꯆꯥꯍꯧꯔꯤ꯫ ꯉꯁꯥꯏꯁꯦ ꯑꯩꯒ ꯑꯩ ꯅꯨꯄꯤꯒ ꯍꯤꯠ ꯀꯟꯚꯦꯛꯇꯔꯁꯦ ꯂꯩꯕ ꯂꯣꯏꯔꯒ ꯊꯣꯛꯂꯛꯑꯦꯗꯅ꯫ ꯑꯗꯨꯒ ꯂꯩꯔꯤꯁꯤꯅ ꯊꯪꯒꯥꯜ ꯕꯖꯥꯔꯗꯒꯤꯅꯦꯕ꯫ ꯑꯗꯨꯒ ꯄꯥꯔꯀꯤꯡ ꯇꯧꯔꯝꯃꯤꯁꯤꯅ ꯑꯩꯈꯣꯏꯒꯤ ꯇꯦꯁꯇꯤ ꯇꯦꯁ ꯃꯃꯥꯡꯒꯤ ꯄꯥꯔꯀꯤꯡ ꯂꯩꯕꯗꯣ, ꯃꯗꯨꯗꯅꯦꯕ꯫ ꯑꯗꯣ ꯄꯨꯡ 5:30ꯁꯨ ꯇꯥꯔꯕ꯫ ꯑꯗꯣ ꯊꯣꯛꯂꯛꯀꯥꯟꯗ ꯒꯥꯔꯤ ꯃꯅꯤꯡ ꯍꯟꯗꯣꯔꯛꯄ ꯀꯥꯟꯗꯀꯣ, ꯄꯥꯔꯀꯤꯡ ꯁꯦꯟꯅꯕ ꯃꯤ ꯁꯥꯕ ꯃꯣꯏ ꯑꯃꯅꯤꯅ ꯑꯇꯣꯞ ꯑꯇꯣꯞꯄ ꯒꯥꯔꯤꯗꯒꯤ ꯄꯩꯁꯥꯁꯦ ꯂꯧꯕꯩ ꯋꯥꯅꯤꯗ꯫ ꯑꯩꯉꯣꯟꯗꯁꯨ ꯅꯤꯔꯛꯑꯦꯕꯀꯣ, "ꯄꯩꯁꯥ ꯄꯤꯔꯝꯃꯣꯅ ꯄꯥꯔꯀꯤꯡꯒꯤ ꯆꯥꯔꯖ꯫" ꯑꯩꯅ "ꯀꯩꯗꯧꯕꯒꯤ ꯄꯥꯔꯀꯤꯡ ꯆꯥꯔꯖꯁꯦ? ꯄꯨꯡ 5ꯗ ꯂꯣꯏꯔꯗꯤ ꯅꯣꯏꯒꯤ ꯇꯤꯀꯦꯠ ꯌꯦꯡꯒꯦ ꯁꯤꯅꯤ", ꯈꯪꯉꯕ? ꯃꯣꯏ ꯎꯠꯄ ꯉꯝꯗ꯭ꯔꯦꯕ꯫ ꯑꯗꯨ ꯑꯣꯏꯔꯁꯨ ꯂꯨꯄꯥ 10ꯗ ꯄꯤꯔꯝꯃꯣꯏ꯫ ꯑꯩ ꯑꯗꯨꯝ ꯄꯤꯔꯝꯗꯅ ꯂꯥꯛꯑꯦꯕ꯫ ꯑꯩ ꯀꯩꯗꯧꯕꯩ ꯄꯤꯗꯣꯏꯅꯣ ꯍꯥꯏꯔꯒꯀꯣ꯫ ꯑꯗꯨꯃꯥꯏꯅ ꯂꯩꯕꯅꯤ꯫ ꯊꯦꯡꯖꯤꯜꯂꯛꯑꯒꯗꯤ ꯂꯨꯄꯥ 10ꯗꯨꯗꯤ ꯀꯩꯁꯨ ꯅꯠꯇꯦ, ꯑꯗꯨꯕꯨ ꯑꯟꯅꯦꯁꯦꯁꯔꯤꯗ ꯃꯔꯝ ꯆꯥꯗꯅ ꯄꯩꯁꯥ ꯄꯤꯕꯗꯨꯗꯤ ꯑꯩꯗꯤ ꯄꯤꯔꯣꯏꯕ꯫ ꯑꯗꯨꯒꯤꯅꯤꯗ꯫ ꯑꯗꯨꯅ ꯑꯩ ꯉꯁꯤꯒꯤ ꯕ꯭ꯂꯣꯒꯁꯤꯗꯤ ꯃꯇꯥꯡꯁꯤꯗ ꯂꯣꯏꯁꯤꯟꯖꯔꯒꯦ꯫ ꯑꯩꯒꯤ ꯕ꯭ꯂꯣꯒꯁꯨ ꯄꯥꯝꯕꯤꯕ ꯊꯣꯛꯑꯒꯗꯤ ꯂꯥꯏꯛ ꯇꯧꯕꯤꯌꯣ, ꯁꯤꯌꯔ ꯇꯧꯕꯤꯌꯣ, ꯑꯅꯧꯕ ꯚ꯭ꯌꯨꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯨꯀꯣ꯫ ꯅꯨꯡꯁꯤ ꯆꯥꯟꯅ ꯐꯖꯅ ꯂꯩꯕꯤꯌꯣ꯫ So please be safe and be healthy. Bye bye. Good night. Chew. Bye bye.